ꯏꯁ, ꯑꯥꯗꯒꯤ ꯇꯔꯕꯨꯖꯁꯤꯗꯤ ꯑꯣꯟꯊꯣꯛꯅ ꯐꯖꯈ꯭ꯔꯦꯗ꯫ ꯍꯥꯎꯕꯁꯨ ꯑꯣꯟꯊꯣꯛꯅ ꯍꯥꯎꯔꯅꯤ꯫ ꯃꯁꯤꯗꯤ ꯑꯩꯈꯣꯏ ꯄꯥꯕ ꯍꯦꯛꯇ ꯄꯤꯖꯔꯨꯔꯒꯦ꯫ ꯈꯨꯔꯥ, ꯃꯁꯤꯒꯤ ꯇꯔꯕꯨꯖꯁꯦ ꯀꯌꯥ ꯀꯌꯥ ꯄꯤꯒꯦ? ꯑꯩꯈꯣꯏ ꯄꯥꯕ ꯄꯤꯖꯅꯤꯡꯗꯨꯅ ꯇꯧꯕꯅꯤ꯫ ꯏꯁ, ꯑꯣꯟꯊꯣꯛꯅ ꯅꯨꯡꯁꯤꯈ꯭ꯔꯦꯗ ꯏꯆꯥꯗꯤ꯫ ꯍꯧꯖꯤꯛꯀꯤ ꯃꯇꯝꯗ ꯃꯃꯥ ꯃꯄꯥꯒꯤ ꯈꯟꯕ ꯃꯆꯥ ꯀꯥꯏꯁꯦ ꯑꯣꯟꯊꯣꯛꯅ ꯇꯥꯡꯈ꯭ꯔꯕꯖꯥꯠꯅꯤ ꯏꯕꯨꯡꯉꯣ꯫ ꯃꯥꯅꯤ, ꯃꯥꯅꯤ, ꯈꯨꯔꯥ꯫ ꯑꯩꯁꯨ ꯑꯐꯕ ꯃꯆꯥ ꯑꯃ ꯑꯣꯏꯕꯒꯤ ꯑꯩꯈꯣꯏ ꯄꯥꯕ ꯁꯦꯕꯥ ꯇꯧꯒꯦꯅ ꯆꯥꯅ ꯊꯛꯅꯕ ꯂꯩꯕ ꯂꯥꯛꯏꯅꯤ꯫ ꯑꯗꯨ ꯈꯨꯔꯥ, ꯃꯁꯤꯒꯤ ꯏꯁꯤꯡꯒꯤ ꯍꯩ ꯑꯁꯤꯕꯨ ꯑꯃꯗ ꯀꯌꯥ ꯄꯤꯗꯣꯏꯅꯣ? ꯑꯩ ꯑꯃꯠꯇ ꯂꯧꯈꯤꯒꯦ꯫ ꯃꯗꯨꯅ ꯈꯔ ꯆꯥꯎꯕꯅꯤ, ꯂꯨꯄꯥ 20 ꯍꯦꯛ ꯄꯤꯔꯝꯃꯣ꯫ ꯈꯔ ꯍꯦꯟꯅ ꯆꯥꯎꯔꯒ ꯃꯃꯜ ꯇꯥꯡꯕ꯭ꯔꯣ, ꯈꯨꯔꯥ? ꯍꯣꯏꯅꯦ ꯏꯕꯨꯡꯉꯣ, ꯃꯁꯥꯅ ꯇꯥꯕꯅꯤꯅꯦ꯫ ꯈꯔ ꯍꯦꯟꯅ ꯆꯥꯎꯔꯗꯤ ꯃꯃꯜꯁꯨ ꯈꯔ ꯇꯥꯡꯕ ꯇꯥꯕ꯫ ꯑꯁꯨꯛ ꯆꯥꯎꯕꯁꯤꯗ ꯂꯨꯄꯥ 20 ꯄꯤꯔꯒꯗꯤ, ꯂꯨꯄꯥ 1 ꯄꯤꯕ ꯇꯥꯔꯗꯤ ꯆꯝꯄ꯭ꯔꯥꯃꯨꯛ ꯆꯥꯎꯕ ꯇꯥꯕꯀꯣ꯫ ꯑꯗꯨꯗꯤ ꯆꯝꯄ꯭ꯔꯥꯃꯨꯛ ꯆꯥꯎꯕ ꯇꯔꯕꯨꯖ ꯑꯣꯏꯅ ꯂꯧꯕꯅ ꯐꯔꯅꯤ꯫ ꯈꯨꯔꯥ, ꯇꯔꯕꯨꯖꯁꯦ ꯂꯨꯄꯥꯃꯨꯛ ꯄꯤꯕ ꯆꯝꯄ꯭ꯔꯥꯃꯨꯛ ꯆꯥꯎꯕ ꯇꯔꯕꯨꯖꯀꯗꯤ ꯂꯩꯔꯣꯏꯗ꯭ꯔꯥ? ꯍꯩ, ꯑꯗꯨꯗꯤ ꯂꯩꯔꯣꯏ꯫ ꯀꯔꯤ ꯑꯉꯥꯡꯅꯣꯅꯦ ꯁꯤꯕꯣ? ꯃꯥꯒꯤꯁꯤ ꯑꯍꯣꯡꯕ ꯄꯥꯝꯂꯤ ꯃꯥꯜꯂꯤꯅꯦ꯫ ꯇꯨ ꯇꯨ, ꯅꯪꯅ ꯑꯍꯣꯡꯕ ꯄꯥꯝꯂꯕꯗꯤ ꯁꯤꯗꯒꯤ ꯈꯔ ꯄꯤꯛꯄꯁꯦ ꯃꯁꯤ ꯑꯣꯏꯅ ꯂꯧꯔꯣ꯫ ꯁꯤꯅ ꯀꯌꯥ ꯑꯣꯏꯗꯣꯏꯅꯣ, ꯈꯨꯔꯥ? ꯃꯗꯨꯅ ꯂꯨꯄꯥ 10 ꯍꯦꯛ ꯄꯤꯔꯝꯃꯣ, ꯏꯕꯨꯡꯉꯣ꯫ ꯀꯔꯤꯅꯣ ꯈꯨꯔꯥ, ꯑꯩꯁꯤꯕꯣ ꯂꯥꯈꯄꯇꯤ ꯑꯣꯏꯅ ꯎꯔꯨꯔꯕꯣ? ꯇꯥꯡꯃꯟꯈ꯭ꯔꯦ ꯍꯥꯏꯕ꯫ ꯍꯣꯏ, ꯐꯔꯦ, ꯐꯔꯦ꯫ ꯑꯗꯨ ꯑꯣꯏꯔꯒꯅ ꯂꯨꯄꯥ 7 ꯍꯦꯛ ꯄꯤꯔꯝꯃꯣ, ꯏꯕꯨꯡꯉꯣ꯫ ꯑꯗꯨꯗꯤ ꯌꯥꯔꯦꯗꯅ꯫ ꯑꯗꯨꯁꯨ ꯌꯥꯝꯃꯜꯂꯤ ꯈꯨꯔꯥ, ꯈꯔꯒ ꯇꯥꯎ꯫ ꯌꯥꯝꯃꯜꯂꯤ ꯍꯥꯏꯕ꯫ ꯏꯁ, ꯃꯁꯤꯒꯤ ꯑꯉꯥꯡꯁꯤꯗꯤ ꯑꯣꯟꯊꯣꯛꯄꯅꯤꯗ꯫ ꯈꯨꯂꯥꯡꯈꯥꯡꯗ ꯑꯣꯟꯊꯣꯛꯄ ꯑꯉꯥꯡ ꯑꯃ ꯊꯦꯡꯅꯩꯗ꯫ ꯁꯦ, ꯐꯔꯦ, ꯐꯔꯦ꯫ ꯂꯨꯄꯥ 5 ꯍꯦꯛ ꯄꯤꯔꯝꯃꯣ꯫ ꯁꯤꯗꯒꯤ ꯇꯥꯎ ꯍꯥꯏꯔꯛꯂꯅꯨꯀꯣ꯫ ꯁꯤꯀꯤ ꯑꯃ ꯐꯥꯎ ꯇꯥꯕ ꯉꯝꯂꯔꯣꯏꯀꯣ꯫ ꯇꯔꯕꯨꯖꯅꯤ ꯀꯥꯏꯅ ꯑꯣꯟꯊꯣꯛꯅ ꯐꯖꯈꯤꯗ꯭ꯔꯕꯁꯤꯗ ꯂꯨꯄꯥ 5 ꯄꯤꯌꯨ ꯀꯥꯏꯅ꯫ ꯃꯁꯤꯒꯤ ꯑꯍꯟꯁꯦ ꯁꯥꯊꯤꯅ ꯇꯥꯡꯃꯟꯈ꯭ꯔꯦꯗ꯫ ꯑꯣꯟꯊꯣꯛꯄꯅꯤꯗ꯫ ꯍꯦꯔꯥ, ꯃꯗꯨꯗꯤ ꯑꯉꯥꯡ ꯅꯪꯁꯨ ꯍꯦꯟꯃꯜꯂꯤꯗ꯫ ꯑꯩꯅ ꯑꯁꯨꯛ ꯌꯦꯡꯕꯤꯗꯅ ꯑꯁꯨꯛ ꯇꯥꯔꯒ ꯄꯤꯔ ꯐꯥꯎꯕꯗ ꯇꯥꯡꯉꯤ ꯍꯥꯏꯔꯕꯗꯤ ꯐꯔꯦ꯫ ꯅꯪ ꯃꯗꯨꯒꯤ ꯇꯔꯕꯨꯖꯇꯣ ꯌꯥꯝ ꯄꯥꯝꯂ ꯃꯥꯜꯂꯦ, ꯄꯨꯖꯈ꯭ꯔꯣ꯫ ꯂꯦꯝꯅ ꯍꯦꯛ ꯄꯨꯖꯈ꯭ꯔꯣ꯫ ꯀꯔꯤ ꯍꯥꯏꯕ ꯈꯨꯔꯥ? ꯂꯦꯝꯅ ꯄꯨꯖꯈ꯭ꯔꯣ ꯍꯥꯏꯕ? ꯍꯣꯏꯅꯦ, ꯂꯦꯝꯅ ꯄꯨꯖꯈ꯭ꯔꯣꯅꯦ꯫ ꯑꯗꯨꯗꯤ ꯐꯔꯦ ꯈꯨꯔꯥ, ꯂꯦꯝꯅ ꯄꯨꯒꯗꯕ ꯑꯣꯏꯔꯒꯗꯤ ꯑꯅꯤꯁꯤ ꯑꯣꯏꯅ ꯄꯨꯖꯈ꯭ꯔꯒꯦ꯫ ꯍꯥ? ꯏꯁ, ꯂꯣꯏꯔꯦꯗꯀꯣ ꯑꯩꯗꯤ꯫ ꯑꯩꯅ ꯈꯟꯖꯕ ꯅꯪꯇꯒꯤ ꯋꯥꯈꯜ, ꯅꯪꯇꯒꯤ ꯋꯥꯈꯜ꯫ ꯂꯩꯀꯥꯏꯁꯤ ꯖꯥꯠ ꯖꯥꯠꯀꯤ ꯃꯤꯁꯦ ꯌꯥꯝꯅ ꯂꯩꯔꯦꯁꯦ ꯇꯧꯔꯤꯁꯦ꯫ ꯃꯁꯤꯒꯤ ꯇꯣꯟꯗꯥꯡ ꯍꯥꯏꯕ ꯑꯉꯥꯡ ꯑꯁꯤꯅ ꯏꯁꯩ ꯁꯛꯄ ꯇꯝꯃꯤꯕꯅꯤ ꯍꯥꯏꯗꯨꯅ ꯁꯛꯏꯕꯁꯦ ꯍꯦꯛ ꯇꯥꯔꯨꯕꯗ ꯏꯁꯩ ꯁꯛꯄ ꯃꯤꯁꯤꯡ ꯑꯁꯦ ꯎꯔꯨ ꯎꯔꯨꯕꯒ ꯄꯪꯐꯨꯗ ꯍꯦꯛ ꯐꯨꯅꯤꯡꯉꯛꯄꯗꯧꯅ ꯇꯧꯔꯛꯏ ꯑꯩꯁꯦ꯫ ꯅꯠꯇꯦ, ꯏꯁꯩ ꯁꯛꯄꯕꯨ ꯑꯁꯨꯃꯥꯏꯅ ꯁꯛꯄ꯭ꯔꯕ? ꯅꯪꯇꯒꯤ ꯋꯥꯈꯜ, ꯅꯪꯇꯒꯤ ꯇꯨ, ꯇꯨ, ꯇꯨ꯫ ꯌꯦꯡꯉꯨꯅꯦ ꯁꯦ꯫ ꯑꯣꯛ ꯆꯤꯛꯅꯕ ꯍꯦꯛ ꯃꯥꯟꯕ ꯃꯈꯩ ꯁꯛꯏꯅꯦ ꯁꯦ꯫ ꯑꯩ ꯏ ꯀꯥꯕꯅ ꯌꯥꯗ꯭ꯔꯦꯀꯣ, ꯑꯩ꯫ ꯑꯩꯅ ꯈꯟꯖꯕ ꯅꯪꯇꯒꯤ ꯋꯥꯈꯜ꯫ ꯄꯥꯕ ꯀꯩꯗꯧꯔꯒꯦ? ꯄꯥꯕꯅ ꯑꯗꯨꯛ ꯌꯥꯝꯅ ꯋꯥꯈꯜ ꯅꯨꯡꯉꯥꯏꯇꯅ ꯐꯝꯂꯤꯗꯨꯕꯣ? ꯏꯄꯥ ꯀꯩꯁꯨ ꯇꯧꯗꯦ꯫ ꯇꯣꯡꯅꯅꯕ ꯁꯦꯟꯗꯟꯗꯣ ꯇꯠꯊꯣꯛꯈ꯭ꯔꯦ꯫ ꯇꯠꯆꯔꯁꯅꯨ꯫ ꯁꯦꯟꯗꯟꯗꯤ ꯇꯣꯡꯅꯤꯡꯗ꯭ꯔꯦ꯫ ꯈꯣꯡꯎꯞ ꯑꯣꯏꯅ ꯇꯣꯡꯅꯤꯡꯕꯅꯤ꯫ ꯑꯗꯨꯗ ꯈꯣꯡꯎꯞ ꯂꯩꯅꯕ ꯁꯦꯟꯗꯨ ꯂꯩꯇ꯭ꯔꯕ꯫ ꯑꯗꯨꯅ ꯏꯄꯥ ꯋꯥꯈꯜ ꯈꯜꯂꯝꯂꯤꯕꯅꯤ꯫ ꯃꯗꯨꯒꯤꯗꯤ ꯀꯔꯤꯁꯨ ꯋꯥꯕꯤꯔꯨꯔꯅꯨ ꯄꯥꯕ꯫ ꯑꯩꯁꯦ ꯏꯁꯩ ꯁꯛꯄ ꯈꯔ ꯈꯔ ꯍꯩꯔꯛꯂꯕꯅꯤ꯫ ꯑꯩꯅ ꯏꯁꯩꯁꯦ ꯐꯖꯅ ꯁꯛꯄ ꯍꯩꯔꯀꯥꯟꯗ ꯁꯦꯜ ꯇꯥꯟꯕ ꯍꯧꯔꯗꯕꯅꯤ ꯄꯥꯕ꯫ ꯑꯗꯨꯒ ꯁꯦꯜꯗꯣ ꯍꯦꯛ ꯐꯪꯕꯒ ꯄꯥꯕꯒꯤ ꯈꯣꯡꯎꯞꯇꯣ ꯅꯆꯥꯅ ꯑꯗꯨꯝ ꯂꯩꯕꯤꯔꯒꯦ ꯄꯥꯕ꯫ ꯍꯣꯏꯅꯦ, ꯍꯣꯏꯅꯦ, ꯐꯔꯦꯅꯦ꯫ ꯑꯗꯣ ꯅꯪꯅ ꯇꯝꯂꯨꯔꯤꯕ ꯏꯁꯩꯗꯣ ꯑꯃꯨꯛꯇꯪ ꯁꯛꯂꯛꯎ, ꯏꯄꯥ ꯇꯥꯒꯦꯗꯅ꯫ ꯍꯣꯏ ꯄꯥꯕ, ꯑꯩ ꯏꯁꯩꯗꯣ ꯁꯛꯆꯔꯒꯦ꯫ ꯍꯥꯏ ꯅꯪꯇꯒꯤ ꯑꯩꯅ ꯈꯟꯖꯕ, ꯅꯪꯇꯒꯤ ꯋꯥꯈꯜ, ꯅꯪꯇꯒꯤ ꯋꯥꯈꯜ꯫ ꯇꯨꯝꯕ ꯆꯥꯕꯁꯨ ꯀꯔꯤ ꯏꯁꯩꯅꯣꯅꯦ? ꯍꯥꯏ, ꯍꯥꯏ꯫ ꯅꯪꯇꯒꯤ ꯋꯥꯈꯜ꯫ ꯑꯌꯣ! ꯈꯪꯕ꯭ꯔꯥꯗ, ꯈꯣꯡꯎꯞꯇꯣ ꯍꯧꯖꯤꯛ ꯆꯥꯔꯗꯤ ꯐꯔꯝꯃꯅꯤꯅꯦ ꯍꯧꯖꯤꯛ꯫ ꯁꯛꯈꯣꯕ ꯍꯧꯖꯤꯛ꯫ ꯈꯣꯡꯎꯞꯅꯤꯅꯦ ꯍꯩ꯫ ꯐꯔꯦ, ꯍꯩ ꯇꯣꯟꯗꯥꯡ, ꯅꯪ ꯏꯁꯩ ꯁꯛꯄ ꯂꯦꯞꯀꯅꯨ꯫ ꯁꯛꯎꯅꯦ ꯅꯪꯕꯣ꯫ ꯍꯣꯏ ꯄꯥꯕ꯫ ꯅꯪꯇꯒꯤ ꯑꯩꯅ ꯈꯟꯖꯕ꯫ ꯑꯌꯣ! ꯌꯥꯔꯦ ꯍꯦ ꯇꯣꯟꯗꯥꯡ, ꯏꯄꯥꯒꯤ ꯈꯣꯡꯎꯞ ꯖꯨꯔꯥ ꯑꯃꯗꯤ ꯐꯪꯂꯦ꯫ ꯏꯆꯥꯅ ꯏꯁꯩ ꯁꯛꯄꯒꯤ ꯃꯍꯩ ꯆꯥꯔꯦ ꯍꯦ ꯏꯄꯥ꯫ ꯌꯦꯡꯉꯨꯅꯦ ꯁꯦ, ꯃꯗꯨꯒꯤ ꯅꯨꯄꯥꯗꯨꯅ ꯄꯨꯡ 9 ꯆꯞ ꯆꯥꯅ ꯁꯦꯜ ꯊꯤꯜꯂꯛꯀꯅꯤ ꯍꯥꯏꯔꯒ ꯍꯧꯖꯤꯛꯐꯥꯎ ꯊꯤꯜꯂꯛꯇ꯭ꯔꯦꯅꯦ ꯁꯦ꯫ ꯈꯪꯒꯅꯤ ꯃꯥ, ꯂꯥꯛꯇ ꯂꯥꯛꯈꯤꯁꯅꯣꯕ꯫ ꯃꯊꯪꯒꯅꯦ ꯑꯃꯨꯛꯀ ꯁꯦꯟ ꯄꯤꯌꯨ ꯍꯥꯏꯔꯗꯤ ꯄꯤꯕꯒꯤ ꯋꯥ ꯁꯨꯛꯂꯩ ꯍꯦꯛ ꯂꯩꯇ꯭ꯔꯦ꯫ ꯑꯣꯖꯥꯕꯨ, ꯉꯁꯤꯗꯤ ꯈꯔ ꯊꯦꯡꯗꯣꯛꯈ꯭ꯔꯦ, ꯋꯥꯔꯧꯕꯤꯕ ꯌꯥꯗ꯭ꯔꯦ꯫ ꯑꯩ ꯁꯦꯜ ꯄꯨꯖꯔꯛꯂꯦ꯫ ꯑꯣ, ꯄꯨꯗꯤ ꯄꯨꯔꯛꯂꯕ꯭ꯔꯥ? ꯐꯔꯦ, ꯉꯁꯤꯒꯤ ꯑꯣꯏꯅꯗꯤꯅꯦ ꯅꯪ ꯉꯥꯛꯄꯤꯔꯕꯅꯤꯀꯣ꯫ ꯀꯔꯤꯒꯨꯝꯕꯅꯦ ꯃꯊꯪꯒ ꯍꯦꯛ ꯁꯣꯏꯔꯕ, ꯍꯥꯏꯅꯈꯤꯕ ꯄꯨꯡꯐꯝꯁꯦ ꯍꯦꯛ ꯁꯣꯏꯔꯕꯀꯣ, ꯅꯪ ꯈꯪꯉꯨ, ꯃꯇꯨꯡꯗꯅꯦ ꯁꯦꯜ ꯁꯨꯡꯐꯪ ꯐꯪꯗ꯭ꯔꯦ ꯈꯪꯉꯨ ꯅꯪ꯫ ꯐꯒꯅꯤ꯫ ꯏꯕꯨꯡꯉꯣ, ꯈꯨꯔꯥꯁꯦ ꯆꯥꯛ ꯌꯥꯝꯅ ꯂꯥꯝꯃꯤ꯫ ꯑꯗꯨꯅ ꯆꯥꯅꯅꯕ ꯆꯥꯛ ꯈꯔ ꯄꯤꯕꯤꯌꯨ꯫ ꯍꯦ, ꯂꯩꯇꯦ, ꯂꯩꯇꯦ꯫ ꯆꯥꯅꯅꯕ ꯆꯥꯛꯀ ꯑꯃꯠꯇ ꯂꯩꯇꯦꯀꯣ꯫ ꯅꯪꯅ ꯆꯥꯅꯅꯕꯗꯤ ꯂꯥꯏꯔꯗꯅ ꯑꯩꯅ ꯆꯥꯅꯅꯕ ꯐꯥꯎꯕ ꯂꯩꯇꯦꯅꯦ꯫ ꯑꯗꯨ ꯑꯣꯏꯔꯒꯅ ꯆꯦꯡ ꯑꯣꯏꯅ ꯄꯤꯕꯤꯌꯨ꯫ ꯑꯩ ꯌꯨꯝꯗ ꯆꯠꯂꯒꯅꯦ ꯆꯥꯛ ꯊꯣꯡꯂꯒ ꯆꯥꯔꯨꯔꯒꯦ꯫ ꯂꯩꯇꯦ, ꯂꯩꯇꯦ꯫ ꯅꯪꯉꯣꯟꯗ ꯍꯥꯞꯅꯅꯕ ꯆꯦꯡꯗꯤ ꯂꯥꯏꯔꯗꯅ ꯑꯩꯒꯤ ꯊꯣꯡꯅꯅꯕ ꯆꯦꯡ ꯐꯥꯎꯕ ꯂꯩꯍꯧꯗꯦꯀꯣ꯫ ꯆꯠꯂꯣ, ꯆꯠꯂꯣ꯫ ꯑꯗꯨꯗꯤ ꯑꯩ ꯆꯦꯡ ꯑꯣꯏꯅ ꯋꯥꯟꯖꯔꯒꯦ꯫ ꯆꯦꯡ ꯋꯥꯟꯅꯅꯕ ꯏꯕꯨꯡꯉꯣꯅ ꯁꯦꯜ ꯈꯔ ꯄꯤꯕꯤꯌꯨ꯫ ꯌꯥ, ꯑꯗꯨꯁꯨ ꯂꯩꯇꯦꯅꯦ꯫ ꯑꯩꯉꯣꯟꯗꯅꯦ ꯁꯦꯟ ꯁꯤꯀꯤ ꯑꯃꯐꯥꯎ ꯂꯩꯇꯦ꯫ ꯆꯠꯂꯣ, ꯑꯥꯗ ꯆꯠꯈ꯭ꯔꯣ, ꯆꯠꯂꯣ꯫ ꯏꯁ, ꯃꯁꯤꯒꯤ ꯅꯨꯄꯥꯁꯤꯗꯤ ꯑꯣꯟꯊꯣꯛꯅ ꯁꯥꯊꯤꯅ ꯅꯪꯈ꯭ꯔꯕ ꯖꯥꯠꯅꯤꯗꯅ꯫ ꯅꯨꯡꯉꯥꯏꯈꯤꯗ꯭ꯔꯦꯗ꯫ ꯀꯥꯟꯅꯗꯦ, ꯑꯩꯉꯣꯟꯗ ꯑꯌꯥꯎꯕ ꯁꯦꯟ ꯈꯔ ꯄꯤꯕꯤꯔꯝꯂꯒꯦ꯫ ꯈꯨꯔꯥ, ꯈꯨꯔꯥꯅ ꯆꯥꯅꯅꯕꯁꯨ ꯂꯩꯇ꯭ꯔꯦ, ꯆꯦꯡ ꯋꯥꯟꯅꯅꯕ ꯁꯦꯟꯁꯨ ꯂꯩꯇ꯭ꯔꯦ ꯍꯥꯏꯕꯗꯣ ꯇꯥꯕꯗ ꯑꯩ ꯌꯥꯝꯅ ꯅꯨꯡꯉꯥꯏꯖꯗ꯭ꯔꯦ꯫ ꯑꯩꯉꯣꯟꯗ ꯁꯦꯟꯁꯦ ꯌꯥꯝꯅꯗꯤ ꯌꯥꯎꯖꯗꯦ꯫ ꯂꯨꯄꯥ ꯆꯞꯄꯤ ꯆꯥꯟꯗꯤ ꯑꯃꯗꯤ ꯌꯥꯎꯔꯤ꯫ ꯁꯤ ꯑꯣꯏꯅ ꯂꯧꯕꯤꯍꯧꯔꯣ, ꯑꯗꯨꯒ ꯈꯨꯔꯥꯒꯤ ꯆꯦꯡꯗꯣ ꯋꯥꯟꯕꯤꯔꯨꯔꯣ꯫ ꯁꯦ, ꯁꯦ꯫ ꯈꯨꯔꯥ, ꯈꯨꯔꯥꯅ ꯉꯁꯥꯏꯗꯒꯤ ꯂꯩꯇꯦ ꯂꯩꯇꯦꯅ ꯁꯨꯝ ꯍꯥꯏꯕꯗꯨꯗ ꯅꯨꯡꯉꯥꯏꯇꯗꯅ ꯄꯤꯕꯅꯤꯗ꯫ ꯏꯕꯨꯡꯉꯣ, ꯑꯉꯥꯡ ꯑꯁꯤꯅ ꯅꯪꯒꯤ ꯂꯩꯇꯕꯗꯨ ꯎꯕꯗ ꯅꯨꯡꯉꯥꯏꯇꯗꯅ ꯄꯤꯕꯤꯔꯝꯂꯤꯅꯤ꯫ ꯂꯧꯁꯤꯜꯂꯨ, ꯂꯧꯁꯤꯜꯂꯨ꯫